57ꯁꯨꯕ United Nations Human Rights Council, UNHRCꯒꯤ ꯁꯦꯁꯟꯗ ꯁꯔꯨꯛ ꯌꯥꯈꯤꯕꯤ ꯏꯟꯗꯤꯌꯥꯒꯤ ꯃꯨꯁꯂꯤꯝ ꯅꯨꯄꯤ ꯐꯩꯖꯥ ꯔꯤꯐꯠꯅ ꯁꯤꯇꯤꯖꯦꯟꯁꯤꯞ ꯑꯦꯃꯦꯟꯗꯃꯦꯟꯠ ꯑꯦꯛ, CAA, ꯃꯄꯨꯡ ꯐꯥꯅ ꯁꯧꯒꯠꯈ꯭ꯔꯦ ꯍꯥꯏꯔꯤ꯫ ꯍꯤꯔꯝ ꯑꯁꯤꯒꯤ ꯃꯇꯥꯡꯗ ꯑꯦꯖꯦꯟꯁꯤꯗꯒꯤ ꯐꯪꯕ ꯄꯥꯎ ꯑꯃꯅ ꯍꯥꯏ, ꯖꯦꯅꯦꯚꯥꯗ ꯄꯥꯡꯊꯣꯛꯈꯤꯕ 57ꯁꯨꯕ UNHRCꯒꯤ ꯁꯦꯁꯟ ꯑꯃꯗ ꯔꯥꯖꯁꯊꯥꯟꯗꯒꯤ ꯐꯩꯖꯥ ꯔꯤꯐꯠꯅ ꯏꯟꯗꯤꯌꯥꯒꯤ ꯁꯤꯇꯤꯖꯦꯟꯁꯤꯞ ꯑꯦꯃꯦꯟꯗꯃꯦꯟꯠ ꯑꯦꯛꯀꯤ ꯄꯥꯟꯗꯝ ꯑꯃꯗꯤ ꯃꯗꯨꯒꯤ ꯀꯥꯟꯅꯕꯁꯤꯡꯒꯤ ꯃꯇꯥꯡꯗ ꯇꯣꯉꯥꯟ ꯇꯣꯉꯥꯟꯕ ꯋꯥꯐꯝ ꯀꯌꯥ ꯊꯝꯈꯤ꯫ ꯃꯔꯨꯑꯣꯏꯅ ꯍꯧꯖꯤꯛ ꯕꯪꯒ꯭ꯂꯥꯗꯦꯁꯇ ꯑꯣꯏꯔꯤꯕ ꯐꯤꯕꯝ ꯄꯜꯂꯗꯨꯅ ꯐꯩꯖꯥ ꯔꯤꯐꯠꯅ ꯐꯣꯡꯗꯣꯛꯈꯤꯕꯗ ꯕꯪꯒ꯭ꯂꯥꯗꯦꯁꯀꯤ ꯃꯤꯁꯤꯡ ꯌꯥꯝꯗꯕ ꯍꯤꯟꯗꯨ ꯂꯥꯏꯅꯤꯡ ꯆꯠꯄꯁꯤꯡ ꯑꯋꯥꯕ ꯀꯌꯥ ꯃꯥꯌꯣꯛꯅꯔꯦ꯫ ꯃꯈꯣꯏꯁꯤꯡ ꯑꯗꯨ ꯇꯪꯗꯨ ꯂꯩꯇꯥꯕ ꯃꯐꯝꯗ ꯃꯥꯏꯒ꯭ꯔꯦꯠ ꯇꯧꯔꯛꯇꯨꯅ ꯅꯤꯡꯈꯥ ꯇꯝꯅ ꯍꯤꯡꯕꯗ CAAꯅ ꯑꯆꯧꯕ ꯃꯇꯦꯡ ꯑꯣꯏꯒꯗꯧꯔꯤꯕꯅꯤ꯫ ꯏꯔꯥꯡ ꯑꯁꯤꯅ ꯃꯔꯝ ꯑꯣꯏꯔꯒ ꯁꯥꯐꯅꯕꯒꯤꯗꯃꯛ ꯆꯪꯖꯐꯝ ꯂꯧꯕ ꯔꯤꯐ꯭ꯌꯨꯖꯤ ꯑꯃꯁꯨꯡ ꯏꯂꯤꯒꯦꯜ ꯏꯃꯤꯒ꯭ꯔꯦꯟꯠ ꯑꯅꯤ ꯑꯁꯤ CAAꯅ ꯈꯟꯗꯣꯛꯄ ꯉꯝꯂꯤ꯫ ꯃꯁꯤꯒ ꯏꯔꯣꯏꯅꯅ ꯂꯩꯕꯥꯛ ꯑꯁꯤꯒꯤ ꯕꯣꯔꯗꯔ ꯑꯦꯔꯤꯌꯥꯗ ꯗ꯭ꯔꯒ ꯇ꯭ꯔꯥꯐꯤꯀꯤꯡꯅꯆꯤꯡꯕ ꯏꯂꯤꯒꯦꯜ ꯑꯣꯏꯕ ꯊꯕꯛ ꯊꯧꯔꯝꯁꯤꯡ ꯂꯥꯛꯁꯤꯟꯕꯗꯁꯨ ꯃꯇꯦꯡ ꯑꯣꯏꯒꯗꯧꯔꯤꯕꯅꯤ ꯍꯥꯏꯅ ꯃꯍꯥꯛꯅ ꯃꯈꯥ ꯇꯥꯅ ꯁꯦꯁꯟ ꯑꯗꯨꯗ ꯊꯝꯈꯤ꯫